Tamungba, Nangi nating pangliba ibu, karigi hatkadoribano. Nang da nate, kungi mising pumbase, loina hatuklaga, sana lupa lauduna, kunsigi mapu, oge khalibani. Poloiba kudingisu, nangum, them duna halaklibani. Hatki gani. Nakoi, mampongi but hainaribado, aini ko. Mayam pumna mapu, ayas kantana, taram nokchari. Ngasisu, wari ama, puduna lakchari. Channel asibu, mayam na hanba yingbibu oragadi, subscribe toksinbiramu. Like amadi, comment si tokbiramu. Adudi mayam, wari asi, haujarage. Thaina mamangayda, mangchangba, mungba kauba, nipa ama lerami. Mahak khungang adugi poloiriba mafam adu sanglammi. Karigidamak mahakpu mang sanghanduna mafamduda lehelibano hairabadi. Mungba asi yamna minungsi leitaba thabak khudingda mapuning changdaba huran jinti toina toganba migi nga kom kaya ahingda huranba sasan huranba mi asonba yengduna tathi taoina tawba asina singba khunna yadaba thabak kaya tawba singna kunmisingna tanaduna mahakpu themjillaga mathau ama oina huranba thabak tawdunaba migi kungi sokadaba thabak tawroktanabagi mungbabu huranbagi mangshanghalibani. Mi asiba kungi poloiba kuding magi mathauni. Kungi yumthong kudingdagi phau khara khainaraga mahakpu chahigi phapot kungani thoi piduna kungi mangshangba poloibagi damakta thamlibani. Mahakisu nupi angang lerami. Adubu asum leimindarakpada magi mathong khangdaba hairubasu yadaba thawong kaya khanglakpadagi mapamda machapuduna leikhre. Mahakna nupi mayumda chattuna maku manemda haijarubasu yabiraktrabadagi adumak kainaba haibadu oikrabani. Asumna mangshangduna asiba poloiduna leirakpana nongmagi numit amada khungang adugi inak khunba nipa amagi thawai yaudraba hakchang ama poloinabagidamak puraklami. Miyam pumnamakna sinaramlaga hankrabada mahakna asiba hakchang aduda yauramba masada pakpa khuding loina lothuklami. Inak khunba machin tongba nipani likkon sanagi khudop paisa nungsa lawba yaba makai lokthoi aduga mai puja tawduna poloirami. Haunabi thorom watana pangthoi. Mahaksi ayamba matamda inak khunba migi poloibadadi thorom suna pangthoi. Lairaba khunmi asiba masa oirabadi kaya pukning changlamde thorom tawda suna tawdana hekta loisilli. Mahakna ayamba matam khudingda ahingbu miyamna sabiriba sang mayumduda tumlamde. Mangi komduda hekta tumlami. Mahaki mathong huktaba thawong tholang kayada mipum khudingna nungsiramde amadi penaraktre. Nongmadi mungbuna khullanduna chathoklingaida athengba ahingda khun tinaduna mungba mahaki maramda hainare. Aikhoina mang sanghalliba mungbasi mathong huktre. Leikhidaba migi hapa sel thum punamak lokthoi. Inak khunba lairaba khaiduna poloiba thorom thauda tawningbada tawre. Ayamba matamda mangi komda tumduna hekta leirami. Mahak mangi thabaksi tawhalaroisi. Mana sum tawduna leirabadi khungi afaba oiraroi. Ngai khoda mahakpu hektamok lokthokpasu langani. Mangonda hana fajana aikoina pungnamak haiduna yengkisi. Asumna makoina wari sanaringaida poloiba nipa mungba adu mayumda halaklabada khun tinei haiba khangladuna lona laktuna lumduna kari ngangnaribano tarammi. Mahakki maramda ngangnaribasing adu tarabada khundinnaba lodringaida magi leifamda sauna halakle. Mahakki leifamda changladuna khungi mising asi nongmagi hatuna losilage khalladuna thangpak ama maya thauna phengkhre. Mungbana poloiriba khungangi khungi mising yamna taba maramna sibasu yamna toiganba khungang haibadu oirami. Nongmagi numit amada mang aduda asiba hakchang ama puraklami. Mungbana asiba puthorakliba marak adudagi nipa amabu koksinduna. Ngasidi nangonda paisa likon pibige. Ai hakchangse kaya nungaite. Nangna khara mateng pangbiyu. Nipa adusu sanalikon pambana mahak miyamlaktagi luna leithauduna asibada
ꯃꯩ ꯊꯥꯕ ꯌꯥꯎꯔꯝꯃꯤ꯫ ꯃꯤ ꯀꯅꯥꯁꯨ ꯂꯩꯇ꯭ꯔꯕꯗ ꯃꯨꯡꯕꯅ ꯇꯟꯖꯥ ꯆꯥꯔꯦ ꯈꯜꯂꯗꯨꯅ ꯅꯤꯄꯥ ꯑꯗꯨꯗ ꯁꯤꯡ ꯑꯗꯨ ꯁꯦꯝꯃꯨ ꯍꯥꯏꯗꯨꯅ ꯊꯧꯗꯥꯔꯝꯃꯤ꯫ ꯑꯁꯨꯝꯅ ꯁꯤꯡ ꯁꯦꯝꯍꯜꯂꯤꯉꯩꯗ ꯃꯨꯡꯕꯅ ꯇꯨꯡꯗꯒꯤ ꯅꯨꯄꯥ ꯑꯗꯨꯕꯨ ꯃꯩꯅꯨꯡꯗ ꯏꯟꯁꯤꯜꯂꯝꯃꯤ꯫ ꯑꯁꯨꯝꯅ ꯅꯨꯄꯥ ꯑꯗꯨ ꯑꯆꯥꯛꯄ ꯃꯩ ꯑꯗꯨꯗ ꯆꯥꯛꯇꯨꯅ ꯁꯤꯈꯤꯔꯝꯃꯤ꯫ ꯑꯁꯨꯝ ꯇꯧꯗꯨꯅ ꯄꯣꯠꯂꯣꯏꯕ ꯈꯨꯗꯤꯡꯒꯤ ꯅꯍꯥ ꯑꯍꯜ ꯅꯨꯄꯥ ꯈꯨꯗꯤꯡ ꯑꯃꯃꯝ ꯃꯥꯡꯁꯤꯜꯂꯛꯂꯕꯗ ꯆꯤꯡꯅꯕ ꯄꯣꯛꯂꯗꯨꯅ ꯈꯨꯟꯒꯤ ꯃꯤꯁꯤꯡ ꯋꯥ ꯐꯣꯡꯗꯣꯛꯅꯔꯛꯂꯦ꯫ ꯈꯨꯟꯒꯤ ꯃꯤꯑꯣꯏꯁꯤꯡ ꯑꯗꯨ ꯈꯨꯟꯗꯤꯟꯅꯗꯨꯅ ꯀꯔꯤꯒꯨꯝꯕ ꯎꯄꯥꯏ ꯑꯃ ꯇꯧꯗꯨꯅ ꯃꯪꯒꯤ ꯂꯥꯏꯅ ꯃꯤ ꯃꯐꯝ ꯈꯪꯗꯅ ꯃꯥꯡꯍꯜꯂꯤꯕꯁꯤ ꯐꯥꯗꯣꯛꯁꯤ ꯍꯥꯏꯅꯔꯝꯃꯤ꯫ ꯃꯪꯐꯝꯒꯤ ꯕꯨꯠ ꯑꯁꯤ ꯀꯅꯥꯅꯣ ꯊꯤꯗꯣꯛꯂꯁꯤ ꯍꯥꯏꯅꯔꯦ꯫ ꯅꯣꯡꯃꯒꯤ ꯅꯨꯃꯤꯠ ꯑꯃꯗ ꯄꯥꯡꯒꯣꯡꯅ ꯃꯤꯒꯤ ꯁꯛꯇꯝ ꯐꯖꯅ ꯁꯥꯗꯨꯅ ꯑꯊꯦꯡꯕ ꯑꯍꯤꯡꯗ ꯑꯁꯤꯕ ꯍꯛꯆꯥꯡ ꯑꯗꯨ ꯄꯨꯊꯣꯔꯛꯂꯝꯃꯤ꯫ ꯃꯗꯨ ꯎꯕꯗ ꯃꯪꯕ ꯑꯗꯨ ꯊꯥꯡ ꯐꯦꯡꯕ ꯍꯧꯈ꯭ꯔꯦ꯫ ꯃꯪ ꯑꯗꯨꯗ ꯑꯁꯤꯕ ꯍꯛꯆꯥꯡ ꯑꯗꯨ ꯃꯤꯌꯥꯝ ꯑꯗꯨꯅ ꯄꯨꯁꯤꯜꯂꯛꯂꯦ꯫ ꯃꯤꯌꯥꯝ ꯃꯔꯛꯇꯒꯤ ꯅꯍꯥ 10ꯃꯨꯛꯇꯤ ꯆꯞ ꯆꯥꯕ ꯊꯥꯡꯁꯥꯡ ꯄꯨꯅꯔꯛꯂꯝꯃꯤ꯫ ꯊꯥꯡꯁꯥꯡꯁꯤꯡ ꯑꯗꯨ ꯃꯨꯡꯕꯅ ꯎꯗꯅꯕ ꯍꯥꯏꯗꯨꯅ ꯂꯣꯟꯅ ꯄꯨꯅꯔꯛꯂꯝꯃꯤ꯫ ꯄꯣꯠꯂꯣꯏꯕ ꯈꯨꯗꯤꯡꯗ ꯇꯧꯈꯤꯕꯒꯨꯝ ꯃꯨꯡꯕꯅ ꯂꯣꯟꯅ ꯅꯤꯄꯥ ꯑꯃ ꯀꯧꯊꯍꯟꯗꯨꯅ ꯍꯥꯟꯅꯒꯨꯝ ꯊꯦꯝꯂꯛꯂꯝꯃꯤ꯫ ꯅꯤꯄꯥ ꯑꯗꯨꯅ ꯃꯨꯡꯕꯒꯤ ꯋꯥ ꯌꯥꯕꯤꯔꯦ꯫ ꯃꯤꯌꯥꯝ ꯄꯨꯝꯅꯃꯛ ꯍꯟꯈ꯭ꯔꯦ꯫ ꯃꯤꯌꯥꯝꯂꯛꯇꯒꯤ ꯍꯥꯟꯅ ꯊꯧꯔꯥꯡ ꯇꯧꯔꯛꯂꯤꯕꯁꯤꯡꯅ ꯑꯃꯝꯕꯒꯤ ꯈꯨꯗꯣꯡꯆꯥꯕ ꯂꯧꯗꯨꯅ ꯃꯪꯒꯤ ꯑꯀꯣꯏꯕꯗ ꯂꯨꯝꯗꯨꯅ ꯂꯩꯈ꯭ꯔꯕꯅꯤ꯫ ꯃꯤ ꯄꯨꯝꯅꯃꯛ ꯍꯟꯈ꯭ꯔꯦ ꯍꯥꯏꯗꯨꯅ ꯑꯁꯤꯕ ꯃꯁꯥꯗ ꯀꯔꯤ ꯌꯥꯎꯒꯦ ꯍꯥꯏꯗꯨꯅ ꯌꯦꯡꯅꯕ ꯍꯣꯠꯅꯔꯝꯃꯤ꯫ ꯑꯗꯨ ꯇꯧꯕꯗ ꯅꯤꯄꯥ ꯑꯗꯨꯅ ꯇꯥꯃꯨꯡꯕ, ꯑꯁꯤꯕ ꯃꯤꯗꯒꯤ ꯃꯔꯟ ꯃꯊꯨꯝ ꯂꯧꯕꯁꯤ ꯈꯨꯟꯒꯤ ꯑꯐꯕ ꯈꯛ ꯑꯣꯏꯔꯣꯏꯗ꯫ ꯑꯁꯨꯝꯅ ꯅꯨꯄꯥ ꯑꯗꯨꯅ ꯀꯟꯅ ꯌꯦꯠꯄꯗꯒꯤ ꯃꯨꯡꯕꯁꯨ ꯑꯁꯨꯝ ꯌꯦꯡꯁꯤꯔ ꯇꯧꯕꯅꯤꯗ ꯍꯥꯏꯔꯝꯃꯤ꯫ ꯃꯩꯒꯤ ꯊꯧꯔꯥꯡ ꯊꯧꯗꯥ ꯇꯧꯗꯨꯅ ꯄꯣꯠꯂꯣꯏꯕ ꯇꯪꯈꯥꯏ ꯆꯪꯂꯛꯄ ꯃꯇꯝꯅꯤ꯫ ꯃꯨꯡꯕꯅ ꯅꯤꯄꯥ ꯑꯗꯨꯗ, "ꯍꯦ ꯅꯤꯄꯥ, ꯅꯪꯁꯨ ꯁꯤꯕ ꯇꯥꯔꯦꯗꯣ꯫ ꯑꯩꯅ ꯄꯥꯏꯔꯤꯕ ꯊꯥꯡꯁꯥꯡꯁꯤ ꯎꯕ꯭ꯔꯥ? ꯅꯍꯥꯛ ꯍꯧꯖꯤꯛꯃꯛ ꯃꯩꯒꯤ ꯀꯣꯝꯁꯤꯗ ꯅꯁꯥ ꯅꯊꯟꯇ ꯆꯣꯡꯁꯤꯟꯖꯍꯧꯔꯣ꯫ ꯅꯠꯇ꯭ꯔꯒꯅ ꯑꯩꯒꯤ ꯊꯥꯡꯄꯥꯛ ꯑꯁꯤ ꯅꯪ ꯎꯔꯕ꯭ꯔꯥ?" ꯑꯁꯤ ꯍꯥꯏꯗꯨꯅ ꯊꯥꯡꯄꯥꯛ ꯑꯗꯨ ꯎꯠꯂꯒ ꯆꯪꯁꯤꯜꯂꯛꯂꯝꯃꯤ꯫ ꯈꯨꯟꯒꯤ ꯅꯤꯄꯥ ꯑꯗꯨꯅ, ꯇꯥꯃꯨꯡꯕ, ꯅꯪꯒꯤ ꯃꯇꯦꯡ ꯄꯥꯡꯂꯤꯕ ꯑꯩꯕꯨ ꯀꯔꯤꯒꯤ ꯍꯥꯠꯀꯗꯧꯔꯤꯕꯅꯣ? ꯅꯪꯗ ꯅꯠꯇꯦ, ꯈꯨꯟꯒꯤ ꯃꯤꯁꯤꯡ ꯄꯨꯝꯕꯁꯦ ꯂꯣꯏꯅ ꯍꯥꯠꯇꯣꯛꯂꯒ ꯁꯅꯥ ꯂꯨꯄꯥ ꯂꯧꯗꯨꯅ ꯈꯨꯟꯁꯤꯒꯤ ꯃꯄꯨ ꯑꯣꯏꯒꯦ ꯈꯜꯂꯤꯕꯅꯤ꯫ ꯄꯣꯠꯂꯣꯏꯕ ꯈꯨꯗꯤꯡꯒꯤꯁꯨ ꯅꯪꯒꯨꯝ ꯊꯦꯝ ꯊꯦꯝꯗꯨꯅ ꯍꯥꯠꯂꯛꯂꯤꯕꯅꯤ꯫ ꯍꯥꯠꯈꯤꯒꯅꯤ꯫ ꯅꯈꯣꯏ ꯃꯪꯐꯝꯒꯤ ꯕꯨꯠ ꯍꯥꯏꯅꯔꯤꯕꯗꯣ ꯑꯩꯅꯤꯀꯣ꯫ ꯑꯁꯨꯝꯅ ꯃꯨꯡꯕꯅ ꯌꯥꯝꯅ ꯀꯔꯦꯝꯅꯅ ꯅꯣꯀ꯭ꯔꯦꯝ ꯍꯥꯏꯒ꯭ꯔꯦꯝꯅꯗꯨꯅ ꯅꯨꯄꯥ ꯑꯗꯨꯒꯤ ꯃꯅꯥꯛꯇ ꯆꯪꯁꯤꯜꯂꯛꯂꯝꯃꯤ꯫ ꯅꯤꯄꯥ ꯑꯗꯨꯅ ꯊꯧꯅꯥ ꯐꯅ ꯈꯣꯡꯂꯩ ꯊꯨꯅ ꯆꯥꯛꯂꯤꯕ ꯃꯩꯖꯥꯎ ꯃꯌꯨꯝ ꯑꯗꯨ ꯄꯥꯏꯈꯠꯂꯦ ꯑꯗꯨꯒ ꯃꯨꯡꯕꯒ ꯃꯨꯛꯅꯔꯗꯨꯅ ꯂꯥꯎꯔꯛꯂꯝꯃꯤ꯫ "ꯍꯣ ꯂꯩꯀꯥꯏꯒꯤ ꯏꯆꯤꯜ ꯏꯅꯥꯎꯁꯥ, ꯃꯪꯒꯤ ꯕꯨꯠ ꯂꯩꯔꯦ, ꯕꯨꯠ ꯍꯥꯠꯂꯁꯤ, ꯊꯣꯛꯂꯛꯂꯣ꯫ ꯈꯨꯟꯒꯤ ꯃꯤ ꯃꯥꯡꯂꯤꯕꯁꯤ ꯃꯍꯥꯛꯅ ꯃꯥꯡꯍꯟꯕꯅꯤ." ꯑꯁꯨꯝꯅ ꯂꯥꯎꯔꯛꯂꯝꯃꯤ꯫ ꯂꯨꯝꯗꯨꯅ ꯍꯥꯟꯅ ꯂꯩꯔꯤꯕ ꯊꯥꯡ ꯄꯥꯏꯕ ꯅꯤꯄꯥ 10ꯃꯨꯛꯇꯨ ꯊꯨꯅ ꯀꯣꯏꯁꯤꯜꯂꯛꯂꯝꯃꯤ꯫ ꯃꯗꯨ ꯄꯨꯝꯅꯃꯛ ꯎꯔꯕꯗ ꯃꯪꯐꯝꯒꯤ ꯕꯨꯠ ꯀꯤꯕ ꯍꯧꯔꯛꯂꯦ꯫ ꯃꯍꯥꯛ ꯆꯦꯟꯕ ꯅꯪꯍꯧꯗ꯭ꯔꯦ꯫ ꯇꯧꯐꯝ ꯈꯪꯗ꯭ꯔꯦ꯫ ꯈꯣꯡ ꯊꯥꯡꯕ ꯊꯣꯛꯇ꯭ꯔꯦ꯫ ꯈꯨꯟꯒꯤ ꯑꯀꯣꯏꯕꯗ ꯂꯩꯔꯤꯕ ꯃꯤꯁꯤꯡꯗꯨꯁꯨ ꯇꯥꯟꯅꯔꯗꯨꯅ ꯊꯣꯛꯅꯔꯛꯂꯦ꯫ ꯃꯤꯌꯥꯝ ꯄꯨꯝꯅꯃꯛ ꯑꯗꯨꯅ ꯃꯪꯐꯝꯒꯤ ꯕꯨꯠ ꯍꯥꯠꯂꯣ ꯍꯥꯏꯅ ꯃꯤꯌꯥꯝ ꯑꯗꯨꯅ ꯑꯃꯠꯇ ꯑꯣꯏꯕ ꯈꯣꯟꯖꯦꯜꯗ ꯂꯥꯎꯔꯛꯂꯕꯗ ꯍꯥꯏꯐꯝ ꯈꯪꯗ꯭ꯔꯕ ꯃꯨꯡꯕ ꯇꯨꯡ ꯍꯟꯅ ꯀꯣꯏꯂꯩ ꯂꯩꯗꯨꯅ ꯌꯦꯡꯂꯝꯃꯤ꯫ ꯃꯗꯨꯗꯒꯤꯗꯤ ꯃꯁꯥ ꯃꯊꯟꯇ ꯑꯆꯥꯛꯄ ꯃꯩ ꯑꯗꯨꯗ ꯆꯣꯡꯁꯤꯟꯗꯨꯅ ꯁꯤꯔꯝꯃꯤ꯫ ꯃꯊꯟꯇ ꯁꯤꯖꯔꯕ ꯃꯨꯡꯕ ꯃꯤꯌꯥꯝꯅ ꯍꯧꯅꯕꯤꯒꯤ ꯊꯧꯔꯝ ꯄꯥꯡꯊꯣꯛꯂꯝꯃꯤ꯫ ꯑꯁꯨꯝꯅ ꯃꯤ ꯄꯨꯝꯅꯃꯛꯄꯨ ꯃꯥꯡꯍꯟꯒꯦ ꯈꯜꯂꯨꯕ ꯃꯪꯐꯝꯒꯤ ꯕꯨꯠ ꯁꯥꯔꯨꯕ ꯃꯨꯡꯕꯗꯣ ꯃꯁꯥꯒꯤ ꯂꯥꯡꯗ ꯃꯁꯥꯅ ꯊꯨꯖꯤꯟꯖꯕ ꯍꯥꯏꯕꯗꯨ ꯊꯣꯛꯈꯤ꯫ ꯑꯗꯨꯅ ꯃꯤ ꯃꯥꯡꯅꯕ ꯀꯩꯗꯧꯅꯨꯡꯗ ꯈꯛ ꯇꯧꯔꯣꯏꯗꯕꯅꯤ꯫ ꯊꯥꯏꯅ ꯃꯃꯥꯡꯉꯩꯗ ꯂꯥꯏꯔꯕ ꯅꯨꯄꯥ ꯑꯃꯈꯛꯀꯤ ꯃꯆꯥꯅꯨꯄꯥ 2ꯈꯛ ꯂꯩꯔꯝꯃꯤ꯫ ꯂꯥꯏꯔꯕ ꯅꯨꯄꯥ ꯑꯁꯤꯅ ꯃꯆꯥꯅꯨꯄꯥ 2 ꯑꯁꯤꯕꯨ ꯇꯨꯡꯗ ꯋꯥꯍꯧꯗꯅꯕ ꯏꯪꯈꯣꯜ ꯑꯆꯧꯕ ꯑꯃꯃꯝ ꯊꯝꯕꯤꯔꯝꯂꯒꯦ ꯍꯥꯏꯅ ꯈꯜꯂꯗꯨꯅ ꯌꯥꯝꯅ ꯀꯟꯅ ꯁꯨ ꯅꯣꯝꯗꯨꯅ ꯂꯂꯣꯟ ꯏꯇꯤꯛ ꯇꯧꯗꯨꯅ ꯆꯥꯗ ꯊꯛꯇꯅ ꯍꯣꯠꯅꯔꯛꯄꯗꯒꯤ ꯃꯃꯩꯊꯪꯗ ꯃꯍꯥꯛꯅ ꯄꯥꯝꯂꯤꯕ ꯏꯪꯈꯣꯜ ꯑꯗꯨ ꯂꯩꯕ ꯉꯝꯂꯦ꯫ ꯑꯁꯨꯝꯅ ꯃꯇꯝ ꯈꯔ ꯂꯩꯔꯛꯂꯕ ꯃꯇꯨꯡꯗ ꯃꯄꯥ ꯑꯁꯤꯅ ꯁꯤꯔꯝꯗꯥꯏ ꯌꯧꯔꯛꯂꯕ ꯃꯇꯝ ꯑꯁꯤꯗ ꯃꯆꯥꯅꯨꯄꯥ 2ꯕꯨ ꯀꯧꯁꯤꯜꯂꯒ ꯍꯥꯏꯔꯛꯏ, "ꯏꯆꯥꯁꯥ, ꯏꯄꯥꯗꯤ ꯁꯤꯒꯗꯧꯔꯦ꯫ ꯏꯄꯥꯅ ꯅꯈꯣꯏꯗ ꯍꯥꯏꯔꯝꯒꯗꯕꯗꯤ ꯏꯄꯥꯅ ꯁꯤꯔꯕ ꯇꯨꯡꯗ ꯏꯪꯈꯣꯜ ꯑꯁꯤ ꯅꯆꯤꯟ ꯅꯅꯥꯎ ꯆꯞ ꯃꯥꯟꯅꯅ ꯇꯪꯈꯥꯏ ꯌꯦꯟꯅꯧ꯫ ꯑꯗꯨꯒ ꯉꯥꯃꯨ ꯂꯨꯀꯪ ꯆꯥꯕ ꯇꯝꯃꯨ꯫ ꯏꯪꯈꯣꯜ ꯀꯩꯊꯦꯜ ꯀꯥꯍꯜꯂꯨ." ꯑꯁꯨꯝꯅ ꯋꯥꯍꯩ ꯑꯁꯤ ꯍꯥꯏꯔꯝꯂꯒ ꯃꯄꯥ ꯑꯗꯨ ꯂꯩꯈꯤꯗ꯭ꯔꯦ꯫ ꯃꯄꯥꯅ ꯂꯩꯈꯤꯗ꯭ꯔꯕ ꯃꯇꯨꯡꯗ ꯃꯆꯤꯟ ꯃꯅꯥꯎ 2 ꯑꯁꯤꯅ ꯃꯄꯥꯅ ꯊꯝꯂꯝꯕ ꯏꯪꯈꯣꯜ ꯑꯁꯤ
ꯆꯞ ꯃꯥꯟꯅꯅ ꯇꯪꯈꯥꯏ ꯌꯦꯟꯊꯣꯛꯅꯔꯦ꯫ ꯑꯁꯨꯝꯅ ꯌꯦꯟꯊꯣꯛꯅꯔꯕ ꯃꯇꯨꯡꯗ ꯃꯌꯥꯝꯕ ꯑꯁꯤꯅ ꯃꯄꯥꯅ ꯉꯥꯃꯨ ꯂꯨꯀꯪ ꯆꯥꯎ ꯍꯥꯏꯔꯝꯃꯤ ꯍꯥꯏꯗꯨꯅ ꯉꯥꯃꯨ ꯑꯁꯤ ꯂꯩꯔꯒ ꯃꯁꯥ ꯑꯗꯨꯅ ꯊꯝꯂꯝꯂꯒ ꯃꯀꯣꯛ ꯑꯗꯨ ꯄꯪꯁꯥꯏꯗ ꯁꯥꯏꯗꯨꯅ ꯆꯥꯔꯦ꯫ ꯑꯁꯨꯝ ꯇꯧꯕ ꯑꯁꯤꯗ ꯃꯍꯥꯛ ꯑꯁꯤ ꯌꯥꯔꯤ ꯌꯥꯈꯣꯡ ꯂꯣꯏꯅ ꯇꯠꯂꯦ꯫ ꯑꯗꯨꯗꯒꯤ ꯑꯃꯨꯛ ꯃꯄꯥꯅ ꯏꯪꯈꯣꯜ ꯀꯩꯊꯦꯜ ꯀꯥꯍꯜꯂꯨ ꯍꯥꯏꯔꯝꯃꯤ ꯍꯥꯏꯗꯨꯅ ꯀꯩꯊꯦꯜꯗꯒꯤ ꯃꯤ ꯄꯨꯝꯅꯃꯛ ꯃꯥꯒꯤ ꯏꯪꯈꯣꯜꯗ ꯀꯩꯊꯦꯜ ꯀꯥꯔꯔꯣ ꯍꯥꯏꯗꯨꯅ ꯃꯤ ꯃꯈꯩ ꯂꯣꯏꯅ ꯍꯣꯏꯖꯤꯜꯂꯦ꯫ ꯑꯁꯨꯝꯅ ꯍꯣꯏꯖꯤꯟꯗꯨꯅ ꯃꯥꯒꯤ ꯏꯪꯈꯣꯜꯗ ꯃꯤ ꯄꯨꯝꯅꯃꯛ ꯀꯩꯊꯦꯜ ꯀꯥꯕ ꯍꯧꯔꯛꯂꯦ꯫ ꯀꯩꯊꯦꯜ ꯍꯥꯏꯕ ꯑꯁꯤꯗꯤ ꯄꯣꯠ ꯌꯣꯟꯕ ꯂꯩꯕ ꯇꯧꯕꯅꯤꯅ ꯃꯁꯤꯗ ꯈꯟꯅ ꯆꯩꯅꯕ ꯍꯨꯟꯅꯕ ꯐꯥꯎꯕ ꯌꯥꯎꯔꯛꯂꯦ꯫ ꯑꯁꯨꯝꯅ ꯇꯧꯕ ꯑꯁꯤꯗ ꯃꯥꯒꯤ ꯏꯪꯈꯣꯜꯗ ꯃꯄꯥꯅ ꯊꯥꯔꯝꯕ ꯂꯐꯣꯏ ꯂꯥꯇꯪ, ꯎꯍꯩ ꯋꯥꯍꯩ, ꯃꯍꯩ ꯃꯔꯣꯡ, ꯃꯅꯥ ꯃꯁꯤꯡ ꯄꯨꯝꯅꯃꯛ ꯂꯣꯏꯅ ꯃꯥꯡꯂꯦ꯫ ꯃꯃꯩ ꯊꯪꯗꯗꯤ ꯃꯍꯥꯛꯅ ꯈꯜꯂꯤ, ꯏꯄꯥꯅ ꯍꯥꯏꯔꯝꯂꯤꯕ ꯋꯥ ꯄꯨꯝꯅꯃꯛ ꯑꯁꯤ ꯀꯥꯟꯅꯕ ꯋꯥ ꯑꯃꯠꯇ ꯅꯠꯇꯦ꯫ ꯉꯥꯃꯨ ꯂꯨꯀꯪ ꯆꯥꯎ ꯍꯥꯏꯗꯨꯅ ꯆꯥꯕꯗ ꯌꯥꯔꯤ ꯌꯥꯈꯣꯡ ꯂꯣꯏꯅ ꯇꯠꯂꯦ, ꯑꯗꯨꯒ ꯏꯪꯈꯣꯜ ꯀꯩꯊꯦꯜ ꯀꯥꯍꯜꯂꯨ ꯍꯥꯏꯗꯨꯅ ꯀꯥꯍꯟꯕꯗꯁꯨ ꯏꯪꯈꯣꯜꯒꯤ ꯄꯣꯠ ꯆꯩ ꯄꯨꯝꯅꯃꯛ ꯃꯤꯌꯥꯝꯅ ꯈꯠꯅ ꯆꯩꯅ ꯇꯧꯕꯗ ꯂꯣꯏꯅ ꯅꯦꯛꯈꯥꯏꯗꯨꯅ ꯃꯥꯡꯈ꯭ꯔꯦ꯫ ꯑꯗꯨꯅꯗꯤ ꯏꯄꯥꯅ ꯍꯥꯏꯔꯝꯂꯤꯕ ꯋꯥꯁꯤ ꯇꯣꯛꯊꯣꯛꯂꯒꯦ꯫ ꯑꯁꯨꯝ ꯈꯟꯗꯨꯅ ꯉꯥꯃꯨ ꯂꯨꯀꯪ ꯆꯥꯕ ꯑꯗꯨ ꯇꯣꯛꯈ꯭ꯔꯦ, ꯑꯗꯨꯒ ꯏꯪꯈꯣꯜ ꯀꯩꯊꯦꯜ ꯀꯥꯕ ꯑꯗꯨꯁꯨ ꯇꯣꯛꯈ꯭ꯔꯦ꯫ ꯁꯣꯝꯗ ꯃꯅꯥꯎꯅꯨꯄꯥ ꯑꯁꯤꯗꯤ ꯃꯄꯥꯅ ꯉꯥꯃꯨ ꯂꯨꯀꯪ ꯆꯥꯕ ꯇꯝꯃꯨ, ꯏꯪꯈꯣꯜ ꯀꯩꯊꯦꯜ ꯀꯥꯍꯜꯂꯨ ꯍꯥꯏꯔꯝꯃꯤ ꯍꯥꯏꯗꯨꯅ ꯉꯥ ꯆꯥꯛ ꯑꯍꯥꯎ ꯑꯍꯥꯎꯕ ꯃꯃꯜ ꯑꯌꯥꯝꯕ ꯑꯃꯠꯇ ꯂꯩꯗꯨꯅ ꯆꯥꯊꯣꯛꯇꯦ꯫ ꯃꯃꯜ ꯑꯍꯣꯡ ꯑꯍꯣꯡꯕ ꯉꯥ ꯆꯥꯛ, ꯏꯟꯁꯥꯡ ꯅꯥꯄꯤ ꯂꯩꯗꯨꯅ ꯆꯥꯏ꯫ ꯌꯥꯔꯤꯕ ꯃꯈꯩ ꯁꯦꯜ ꯇꯨꯡꯁꯤꯟꯗꯨꯅ ꯆꯠꯇꯅꯕ ꯍꯣꯠꯅꯩ꯫ ꯃꯄꯥꯅ ꯏꯪꯈꯣꯜ ꯀꯩꯊꯦꯜ ꯀꯥꯍꯜꯂꯨ ꯍꯥꯏꯅ ꯍꯥꯏꯔꯝꯃꯤ ꯍꯥꯏꯗꯨꯅ ꯃꯥꯅ ꯃꯄꯥꯅ ꯊꯥꯔꯝꯕ ꯂꯐꯨ ꯂꯥꯇꯪ, ꯎꯍꯩ ꯋꯥꯍꯩ, ꯃꯅꯥ ꯃꯁꯤꯡ ꯄꯨꯝꯅꯃꯛ ꯑꯁꯤꯗꯒꯤ ꯍꯦꯟꯅ ꯍꯪꯒꯥꯝ, ꯀꯣꯕꯤ, ꯑꯂꯨ, ꯄꯥꯟ, ꯃꯥꯏꯔꯦꯟ, ꯍꯋꯥꯏꯒꯤ ꯖꯥꯠꯇ ꯃꯈꯜ ꯁꯨꯅ, ꯃꯅꯥ ꯃꯁꯤꯡꯒꯤ ꯖꯥꯠꯇ ꯃꯈꯜ ꯁꯨꯅ, ꯑꯗꯨꯗꯒꯤ ꯃꯔꯣꯏ ꯃꯄꯥꯡ ꯃꯈꯜ ꯁꯨꯅ ꯊꯥꯔꯛꯂꯦ꯫ ꯑꯁꯨꯝꯅ ꯊꯥꯔꯛꯄ ꯑꯁꯤꯗ ꯏꯪꯈꯣꯜ ꯑꯁꯤꯗ ꯑꯋꯥꯠꯄ ꯑꯃꯠꯇ ꯂꯩꯇꯅ ꯊꯥꯔꯛꯂꯦ꯫ ꯑꯗꯨꯗꯒꯤ ꯄꯣꯠꯁꯤꯡ ꯑꯁꯤ ꯃꯄꯨꯡ ꯃꯔꯩ ꯐꯥꯔꯛꯂꯕ ꯃꯇꯝꯗ ꯌꯣꯟꯕ ꯌꯥꯔꯛꯂꯦ꯫ ꯃꯍꯥꯛꯀꯤ ꯄꯣꯠꯁꯤꯡ ꯑꯁꯤꯅ ꯌꯣꯟꯕ ꯌꯥꯔꯛꯂꯕ ꯃꯇꯝꯗ ꯃꯤ ꯄꯨꯝꯅꯃꯛꯅ ꯃꯥꯒꯤ ꯏꯪꯈꯣꯜꯗ ꯄꯣꯠ ꯆꯩ, ꯏꯟꯁꯥꯡ ꯅꯥꯄꯤ, ꯍꯋꯥꯏ ꯆꯦꯡꯋꯥꯏ ꯄꯨꯝꯅꯃꯛ ꯂꯩꯕ ꯂꯥꯛꯅꯔꯦ꯫ ꯑꯁꯨꯝꯅ ꯃꯍꯥꯛꯅ ꯏꯪꯈꯣꯜ ꯑꯁꯤꯗꯒꯤ ꯄꯣꯠꯁꯤꯡ ꯑꯁꯤ ꯌꯣꯜꯂꯛꯄꯗꯒꯤ ꯃꯍꯥꯛ ꯁꯦꯜ ꯌꯥꯝꯅ ꯂꯩꯔꯛꯇꯨꯅ ꯃꯌꯨꯝ ꯃꯀꯩ ꯐꯖꯕ ꯁꯥꯗꯨꯅ ꯏꯅꯥꯛ ꯈꯨꯟꯕ ꯃꯤ ꯑꯃ ꯑꯣꯏꯔꯛꯂꯦ꯫ ꯃꯇꯝ ꯑꯁꯤꯗ ꯃꯅꯥꯎꯅꯨꯄꯥ ꯑꯁꯤꯅ ꯃꯄꯥꯅ ꯍꯥꯏꯔꯝꯂꯤꯕ ꯋꯥ ꯈꯨꯗꯤꯡꯃꯛ ꯑꯐꯕ ꯀꯥꯟꯅꯕ ꯋꯥ ꯉꯥꯛꯇꯅꯤ ꯍꯥꯏꯅ ꯈꯟꯈꯤ꯫ ꯑꯁꯨꯝ ꯇꯧꯗꯨꯅ ꯃꯅꯥꯎꯅꯨꯄꯥꯗꯤ ꯃꯄꯥꯅ ꯍꯥꯏꯔꯝꯕ ꯋꯥ ꯈꯨꯗꯤꯡꯃꯛ ꯂꯧꯕ ꯍꯩꯕꯗꯒꯤ ꯑꯐꯕ ꯀꯥꯟꯅꯕ ꯋꯥꯅꯤ ꯍꯥꯏꯅ ꯈꯟꯈꯤ꯫ ꯑꯗꯨꯒ ꯃꯌꯥꯝꯕ ꯑꯁꯤꯅꯗꯤ ꯃꯄꯥꯅ ꯍꯥꯏꯔꯝꯕ ꯋꯥ ꯈꯨꯗꯤꯡꯃꯛ ꯂꯧꯕ ꯍꯩꯇꯕꯗꯒꯤ ꯐꯠꯇꯕ, ꯀꯥꯟꯅꯗꯕ ꯋꯥꯅꯤ ꯍꯥꯏꯅ ꯈꯟꯈꯤ꯫ ꯑꯁꯨꯝꯅ ꯑꯐꯕ ꯋꯥ ꯑꯣꯏꯔꯕꯁꯨ ꯂꯧꯕ ꯍꯩꯇ꯭ꯔꯕꯗꯤ ꯑꯔꯦꯝꯕ ꯇꯥꯗꯨꯅ ꯇꯣꯛꯈꯤ꯫